ꯃꯣꯏꯒꯤ ꯃꯁꯤꯡ ꯍꯦꯟꯀꯠꯂꯤꯕ ꯄꯣꯄꯨꯂꯦꯁꯟ ꯂꯩꯔꯤꯕ ꯍꯥꯎꯁꯦꯁꯁꯤꯡꯗꯤ ꯑꯦꯕꯅꯣꯔꯃꯦꯜ ꯑꯣꯏꯌꯦꯕ꯫ ꯃꯔꯝꯗꯤ ꯃꯇꯝ ꯑꯗꯨꯗ ꯂꯩꯔꯝꯕ ꯀꯨꯀꯤꯗꯨꯒ ꯍꯧꯖꯤꯛ ꯂꯩꯔꯤꯕ ꯀꯨꯀꯤꯗꯨꯗꯤ ꯉꯁꯥꯏ 99% ꯖꯝ ꯇꯧꯋꯦ꯫ ꯑꯗꯨ ꯑꯣꯏꯔꯗꯤ ꯑꯗꯨꯗ ꯄꯥꯔꯗꯤ ꯃꯣꯔꯦꯗ ꯂꯩꯕ ꯀꯨꯀꯤꯁꯤꯡꯁꯦ ꯃꯣꯏꯅ ꯑꯩꯈꯣꯏ ꯃꯤꯇꯣꯞ ꯆꯪꯂꯛꯇꯦ ꯍꯥꯏꯔꯗꯤ ꯑꯩ ꯑꯟꯁꯔ ꯑꯃ ꯄꯤꯒꯦ꯫ ꯃꯣꯔꯦꯗ ꯂꯩꯕ ꯀꯨꯀꯤꯁꯤꯡꯁꯦ ꯆꯍꯤ 10ꯗꯒꯤ ꯅꯨꯄꯤ ꯆꯍꯤ 10ꯁꯤꯡꯁꯨ ꯂꯣꯏꯅ ꯑꯉꯥꯡ ꯄꯣꯛꯂꯝꯒꯅꯤ꯫ ꯑꯗꯨꯒ ꯏꯃꯨꯡ ꯑꯃꯅ ꯃꯆꯥ ꯄꯣꯛꯄꯁꯦ 25 ꯇꯨ 30ꯗ ꯄꯣꯛꯂꯝꯒꯅꯦꯕ꯫ ꯁꯤ ꯑꯣꯏꯕ꯭ꯔꯥ ꯑꯣꯏꯗꯕ꯭ꯔꯥ ꯍꯥꯏꯗꯣ ꯊꯤꯖꯤꯜꯂꯨꯁꯦꯕ꯫ ꯃꯣꯏꯅ ꯑꯩꯈꯣꯏ ꯃꯤꯇꯣꯞ ꯆꯪꯗꯦ ꯍꯥꯏꯒꯅꯤ, ꯕꯠ ꯍꯧꯖꯤꯛ ꯂꯩꯔꯤꯕ ꯅꯝꯕꯔꯗꯨꯅ ꯌꯥꯗꯦ ꯍꯥꯏꯕ꯫ ꯑꯗꯨꯅ ꯉꯁꯥꯏ ꯑꯩꯅ ꯍꯥꯏꯕꯗꯣ, ꯃꯣꯔꯦꯗ ꯂꯩꯕ ꯀꯨꯀꯤꯒꯤ ꯅꯨꯄꯤ ꯃꯌꯥꯝꯁꯦ ꯆꯍꯤ 10ꯗ ꯃꯆꯥ ꯄꯣꯛꯂꯝꯒꯅꯤ꯫ ꯑꯗꯨꯒ ꯅꯨꯄꯤ ꯑꯃ ꯑꯃꯅ ꯃꯆꯥ, ꯃꯃꯥ ꯑꯃꯅ ꯃꯆꯥ ꯄꯣꯛꯄꯁꯦ 50ꯒꯨꯝꯕꯗ ꯄꯣꯛꯄ ꯃꯥꯜꯂꯦꯕ꯫ ꯁꯤ ꯑꯁꯦꯡꯕꯅꯦ, ꯁꯤ ꯌꯥꯗꯦ꯫ ꯀꯥꯡꯄꯣꯛ ꯁꯦꯝ, ꯍꯧꯖꯤꯛ ꯀꯥꯡꯄꯣꯛꯄꯤꯗꯁꯨ ꯑꯩꯈꯣꯏꯅ ꯂꯥꯏꯔꯤꯛ ꯇꯝꯕ ꯁꯤꯂꯣꯡꯗ, ꯒꯨꯋꯥꯍꯥꯇꯤꯗ ꯆꯠꯄ ꯀꯥꯟꯗ ꯀꯥꯡꯄꯣꯛꯄꯤꯗ ꯈꯨꯟ ꯀꯌꯥ ꯇꯥ ꯍꯥꯏꯕꯁꯦ ꯑꯩꯈꯣꯏꯅ 1980sꯇꯒꯤ ꯈꯪꯉꯦꯅꯦ꯫